ꯍꯥꯏ, ꯒꯨꯗ ꯃꯣꯔꯅꯤꯡ, ꯃꯉꯥ ꯄꯨꯟꯁꯤꯕ꯫ ꯉꯁꯤꯁꯨ ꯑꯃꯨꯛ ꯇꯔꯥꯝꯅ ꯑꯣꯛꯆꯔꯤ꯫ ꯑꯗꯨ ꯉꯁꯤꯗꯤ ꯕ꯭ꯂꯣꯛꯁꯦ ꯈꯔ ꯑꯗꯨꯝ ꯊꯦꯡꯉꯦ꯫ ꯀꯩꯒꯤꯅꯣꯗ ꯉꯁꯥꯏꯗꯒꯤ ꯍꯧꯗꯤ ꯍꯧꯒꯠꯂꯕꯀꯣ, ꯑꯗꯨꯒ ꯁꯨꯝ ꯊꯕꯛ ꯑꯇꯩ ꯑꯇꯩ ꯈꯔ ꯁꯨꯝ ꯇꯧꯔ ꯁꯨꯝ ꯂꯩꯕ, ꯑꯗꯨꯒꯤ ꯈꯤꯇꯪ ꯊꯦꯡꯉꯦ ꯕ꯭ꯂꯣꯛꯁꯦ꯫ ꯑꯗꯣ ꯈꯪꯗꯦ, ꯉꯁꯤꯁꯨ ꯑꯩꯅ ꯉꯔꯥꯡꯒꯤ ꯑꯗꯨꯃꯥꯏꯅ ꯑꯩ ꯍꯦꯟꯖꯥꯡ ꯈꯛꯇꯪ ꯊꯣꯡꯉꯒ ꯑꯩꯈꯣꯏ ꯃꯥꯅ ꯑꯃꯨꯛ ꯆꯥꯛ ꯊꯣꯡꯒꯗ꯭ꯔꯥ ꯈꯪꯗꯦ꯫ ꯑꯩꯈꯣꯏ ꯕꯣꯛꯁꯤꯗ ꯀꯩꯅꯣ ꯃꯜꯂꯤꯕ꯫ ꯑꯩꯈꯣꯏ ꯕꯣꯛꯅ ꯏꯔꯨꯖꯊꯣꯛꯑ ꯊꯣꯡꯉꯣ ꯍꯥꯏ꯫ ꯆꯥꯛꯇꯣ ꯑꯩꯅ ꯊꯣꯡ ꯍꯩꯇ꯭ꯔꯤꯁꯤꯅꯅꯦ, ꯔꯥꯏꯁ ꯀꯨꯀꯔ ꯑꯣꯏꯔꯗꯤ ꯑꯃꯨꯛ ꯊꯣꯡ ꯍꯩꯒꯗꯕ꯫ ꯑꯁꯤꯒꯤ ꯀꯨꯀꯔꯁꯤꯗꯤ ꯑꯩ ꯍꯩꯇꯦ ꯍꯥꯏꯕ꯫ ꯆꯦꯡ ꯆꯪꯕ꯭ꯔꯥ ꯅꯠꯇ꯭ꯔꯒ ꯀꯩꯅꯣ ꯇꯧꯕ꯭ꯔꯥ ꯍꯦꯛꯇ ꯇꯧꯋꯦ ꯍꯥꯏꯕ ꯁꯤ ꯀꯨꯀꯔꯁꯦ꯫ ꯍꯦꯟꯖꯥꯡ ꯑꯩꯈꯣꯏ ꯕꯣꯛꯁꯤ ꯍꯋꯥꯏ ꯃꯨꯕꯤ ꯃꯜꯂꯤꯅꯦ꯫ ꯍꯋꯥꯏ ꯃꯨꯕꯤꯁꯦ ꯑꯣꯏꯅ ꯊꯣꯡꯒꯗ꯭ꯔꯥ ꯈꯪꯗꯦ꯫ ꯍꯋꯥꯏ ꯃꯨꯕꯤꯒ ꯀꯥꯡꯇꯛꯀ ꯈꯤꯇꯪ ꯌꯥꯟꯁꯟꯅꯔꯒ꯫ ꯇꯤꯟ ꯂꯣꯏꯅ, ꯇꯤꯟꯁꯤꯡꯗꯣ ꯂꯣꯏ ꯈꯟꯇꯣꯛꯑꯕꯅꯤ꯫ ꯅꯣꯡꯉꯥꯟꯕꯗꯩꯅꯦ ꯑꯩꯅ ꯇꯧꯔꯤꯁꯦ꯫ ꯊꯥꯅꯦꯅ ꯃꯔꯨ ꯂꯣꯛꯄ꯫ ꯑꯩꯈꯣꯏ ꯃꯥꯗꯤ ꯌꯥꯗꯕꯗꯣ ꯂꯩꯇꯦ꯫ ꯀꯥꯏ ꯆꯠꯈꯤꯒꯦ ꯍꯥꯏꯁꯦ? ꯉꯁꯤꯗꯤ ꯌꯦꯡꯉꯨꯅꯦ, ꯇꯨ, ꯃꯤꯁꯦ ꯂꯝꯕꯤꯗ ꯑꯝꯇ ꯅꯍꯥꯟꯈꯩꯗꯤ ꯂꯩꯇꯕꯗꯣ꯫ ꯒꯥꯔꯤꯕꯨ ꯈꯔ ꯆꯠꯄꯨ ꯆꯠꯂꯦ, ꯄꯨꯂꯤꯁꯁꯦ ꯂꯥꯛꯇ ꯃꯥꯜꯂꯦ ꯉꯁꯤꯗꯤ꯫ ꯅꯍꯥꯟꯗꯤ ꯂꯥꯎ ꯂꯥꯛꯄꯅꯦ ꯁꯤ ꯇꯥꯏꯃꯤꯡꯁꯦꯀꯣ꯫ ꯑꯗꯨꯗꯤ ꯂꯥꯛꯇꯦ꯫ ꯅꯣꯡꯁꯤꯁꯨ ꯇꯥ ꯂꯩꯔꯦ꯫ ꯏꯃꯥ, ꯆꯪꯉꯕꯣ ꯅꯪ? ꯆꯥꯛꯁꯦ ꯑꯩꯈꯣꯏ ꯃꯥꯒ ꯑꯩꯈꯣꯏ ꯑꯅꯤ ꯑꯣꯏꯅ ꯊꯣꯡꯉꯦ ꯉꯁꯤ ꯑꯌꯨꯛꯁꯤꯁꯨ꯫ ꯑꯩꯅ ꯍꯤꯟꯖꯥꯡ ꯊꯣꯡꯉꯦ, ꯑꯩꯈꯣꯏ ꯃꯥꯅ ꯁꯤꯗ ꯆꯥꯛ ꯊꯣꯡꯉꯦ꯫ ꯍꯤꯟꯖꯥꯡꯕꯨꯗꯤ ꯑꯁꯝꯕꯅꯤꯗ, ꯍꯋꯥꯏꯒ ꯉꯥ ꯀꯧꯇꯥꯒ ꯑꯅꯤ ꯄꯨꯂꯞ ꯄꯨꯟꯁꯤꯜꯂ ꯊꯣꯡꯕꯗꯣ꯫ ꯍꯋꯥꯏ ꯍꯥꯏꯁꯦ ꯀꯩꯅꯣꯗꯣ, ꯍꯋꯥꯏ ꯃꯨꯕꯤ ꯅꯠꯇ꯭ꯔꯥ, ꯏꯃꯥ? ꯑꯗꯨꯒ ꯉꯥ ꯀꯧꯇꯥꯒꯤ ꯀꯣꯟꯅ ꯍꯥꯞꯅꯦ ꯍꯣꯔꯦꯟ ꯂꯣꯟꯁꯤꯜꯂꯛꯄꯩꯗ꯫ ꯑꯗꯨꯅ ꯌꯦꯡꯉꯁꯤ꯫ ꯑꯩ ꯍꯥꯏꯔꯛꯀꯦ ꯊꯣꯡꯕ ꯂꯣꯏꯔꯀꯥꯟꯗ꯫ ꯆꯥꯛ ꯆꯥꯔꯕꯣ? ꯑꯩ ꯉꯁꯥꯏꯗꯒꯤ ꯅꯪ ꯍꯧꯗꯣꯛ ꯁꯨꯡꯇꯥ ꯇꯥꯗꯦ꯫ ꯍꯥꯎꯕ꯭ꯔꯣ ꯏꯟꯖꯥꯡ? ꯍꯥꯎꯋꯦ, ꯍꯥꯎꯋꯦ꯫ ꯑꯩ ꯈꯛꯇꯪ ꯉꯥꯏꯔꯝꯃꯤꯅꯦ ꯆꯥꯗ꯭ꯔꯤꯁꯦ ꯑꯗꯨꯗꯤ꯫ ꯑꯩꯈꯣꯏ ꯆꯥꯒ ꯑꯩ ꯈꯛꯇꯪ ꯑꯣꯏ ꯃꯥꯜꯂꯦ ꯆꯥꯔꯝꯗ꯭ꯔꯤꯁꯦ꯫ ꯑꯩꯈꯣꯏ ꯃꯥ ꯆꯥꯈ꯭ꯔꯕꯣ? ꯑꯗꯨꯝ, ꯍꯥ? ꯆꯤꯛꯄ ꯑꯗꯨꯝ ꯂꯩꯔꯨꯔꯕ꯫ ꯑꯩꯈꯣꯏ ꯆꯥ ꯆꯥꯔꯝꯃꯦ꯫ ꯁꯤꯅ ꯑꯩꯒꯤ ꯑꯣꯏꯔ ꯃꯥꯜꯂꯦ꯫ ꯑꯩꯁꯨ ꯆꯥꯊꯣꯛꯑꯦ꯫ ꯑꯩ ꯉꯁꯥꯏ ꯊꯣꯡꯕ ꯏꯟꯖꯥꯡꯗꯨꯒ ꯑꯃꯦꯠꯄꯒ꯫ ꯆꯥꯛ ꯆꯥꯕꯗꯤ ꯂꯣꯏꯔꯦ ꯑꯌꯨꯛꯀꯤ꯫ ꯑꯗꯣ ꯉꯥꯏꯍꯥꯛꯇꯪꯈꯛ ꯁꯨꯝ ꯄꯣꯊꯥꯈꯤꯒꯦ꯫ ꯁꯨꯝ ꯋꯥꯔꯦꯕꯀꯣ꯫ ꯉꯁꯤꯁꯦ ꯀꯩꯅꯣ ꯈꯪꯗꯦ, ꯉꯁꯥꯏ ꯅꯣꯡ ꯈꯔ ꯁꯨꯝ ꯇꯥꯈꯤꯕ ꯑꯗꯨꯗꯨꯅ ꯏꯁꯥꯁꯦ ꯁꯨꯝ ꯗꯜ ꯁꯨꯝ ꯑꯣꯏꯊꯍꯜꯂꯛꯄ ꯍꯥꯏꯇꯥꯔꯦ꯫ ꯑꯗꯨꯅ ꯍꯣꯔꯦꯟ ꯉꯥꯏꯍꯥꯛꯇꯪ ꯂꯩꯔꯒ ꯅꯨꯡꯊꯤꯟ ꯅꯨꯡꯗꯥꯡ ꯋꯥꯏꯔꯝ ꯑꯗꯥꯏ ꯑꯗꯨꯝ ꯇꯥꯔꯅꯤ꯫ ꯑꯗꯨꯗ ꯑꯩꯁꯦ ꯉꯁꯥꯏꯗꯩ ꯁꯨꯝ ꯄꯣꯊꯥꯔ ꯁꯨꯝ ꯂꯩꯔꯦ꯫ ꯄꯣꯊꯥꯕ ꯌꯥꯗꯦꯗ ꯀꯩꯁꯨ꯫ ꯑꯗꯣ ꯅꯣꯡꯕꯨꯗꯤ ꯇꯥꯕꯅꯤꯅ ꯑꯗꯨꯝ ꯈꯔꯗꯤ ꯀꯩꯅꯣ ꯇꯧꯋꯤꯀꯣ, ꯅꯨꯡꯉꯥꯏ ꯍꯥꯏꯇꯥꯔꯦ ꯍꯥꯏꯗꯤ꯫ ꯑꯗꯣ ꯈꯪꯗꯦꯗ, ꯉꯁꯤꯁꯦ ꯋꯦꯗꯔꯁꯦ, ꯉꯁꯤ ꯋꯦꯗꯔꯁꯤꯗꯤꯀꯣ ꯀꯩꯅꯣꯝꯃ ꯉꯧꯊꯔꯒꯀꯣ ꯆꯥꯔꯒ ꯃꯩꯊꯛꯇꯒꯤ ꯊꯥꯡꯗ ꯊꯥꯡꯗ ꯆꯥꯕꯗ ꯑꯗꯨꯃꯥꯏꯅ꯫ ꯑꯩꯈꯣꯏ ꯃꯥ ꯍꯩꯅꯧ ꯈꯣꯛꯑꯝꯃꯦ꯫ ꯍꯩꯅꯧ ꯂꯣꯏ ꯄꯠꯂꯝꯃꯦ ꯕꯥ꯫ ꯂꯪꯊꯣꯛꯈ꯭ꯔꯣ ꯄꯠꯂꯦꯗꯅ ꯍꯧꯖꯤꯛ ꯍꯩꯅꯧ꯫ ꯂꯦꯞꯄꯣ, ꯀꯩꯗꯧꯔꯒꯦ? ꯂꯦꯞꯄꯕꯅꯦ꯫ ꯏꯁ, ꯂꯦꯞꯄꯕꯅꯤ꯫ ꯅꯝꯊꯤ ꯍꯥꯏꯕ꯫ ꯑꯁ꯫ ꯀꯩꯅꯣ ꯇꯧꯉꯝꯗꯅ ꯊꯕꯛ ꯇꯧ꯫ ꯍꯩꯅꯧ ꯑꯩꯈꯣꯏ ꯃꯥ ꯇꯨ ꯈꯣꯛꯑ ꯂꯩꯔꯦ꯫ ꯇꯨ, ꯁꯤ ꯍꯧꯖꯤꯛꯁꯨ ꯍꯩꯅꯧ ꯆꯥꯏ ꯍꯥꯏꯕ꯫ ꯍꯩꯅꯧ ꯑꯃꯨꯟꯕ꯫ ꯑꯌꯥꯕꯁꯦ ꯆꯥꯔꯣꯁꯦ ꯍꯦ, ꯉꯥ ꯂꯩ꯫ ꯄꯨꯂꯤꯁ ꯂꯥꯛꯑꯦ, ꯃꯥ ꯍꯨꯏꯆꯦꯟ ꯈꯣꯡꯖꯤꯜꯂꯛꯏꯁꯦ ꯀꯩꯅꯣ ꯍꯥꯟꯅ? ꯑꯦ, ꯐꯥꯁꯦ, ꯁꯤ ꯍꯥꯟꯅ ꯐꯥꯁꯦ꯫ ꯍꯦ, ꯇꯧꯅꯅꯨ꯫ ꯑꯦ, ꯑꯥꯗ ꯑꯃꯁꯨ ꯂꯥꯛꯑꯦ꯫ ꯄꯥꯔꯇꯤ ꯑꯃ ꯂꯥꯛꯑꯦ, ꯄꯥꯔꯇꯤ ꯑꯃ꯫ ꯍꯩꯅꯧ ꯆꯥꯗ꯭ꯔꯗꯤ ꯑꯩꯕꯨ ꯀꯩꯅꯣ? ꯍꯩꯅꯧ ꯆꯥꯗ꯭ꯔꯗꯤ ꯀꯩꯅꯣ? ꯑꯗꯣ ꯍꯩꯅꯧ ꯆꯥꯔꯝꯗꯥꯏꯁꯤꯗ ꯏꯁꯩ ꯃꯇꯦꯛ ꯑꯃꯇꯪ ꯉꯪꯉꯝꯒꯦꯀꯣ꯫ ꯏꯁꯩꯁꯦ ꯁꯨꯝ ꯑꯩꯅ ꯁꯨꯝ ꯄꯥꯝꯖꯔꯨꯕꯅꯦꯕꯀꯣ꯫ ꯗꯥꯏꯔꯦꯛ ꯐꯤꯂꯝꯒꯤ ꯏꯁꯩꯃꯛꯇꯤ ꯅꯠꯇꯦ꯫ ꯁꯤꯗ ꯑꯩꯅ ꯃꯩꯀꯥꯞꯄꯤ ꯈꯨꯃꯟ ꯑꯅ ꯌꯨꯇꯨꯕ ꯆꯦꯅꯦꯜ ꯑꯃ ꯂꯩꯕꯗꯣ, ꯑꯗ ꯃꯥꯒ ꯀꯀꯥ ꯂꯥꯛꯄꯤꯅ ꯑꯃꯒ ꯇꯧꯔ ꯃꯣꯏꯅꯤ ꯁꯛꯃꯤꯟꯅꯈꯤꯕꯅꯦꯕ꯫ ꯁꯨꯃꯥꯏꯅ ꯁꯛꯄꯅꯤꯗ ꯏꯁꯩꯗꯣ꯫ ꯔꯣꯃꯤꯌꯣ ꯁꯦꯠꯂꯤ ꯁꯟꯗꯦꯒꯤ ꯈꯣꯡꯒ꯭ꯔꯥꯎꯗꯣ ꯆꯥꯕꯣꯏ ꯆꯥꯗꯕꯣꯏ꯫ ꯁꯤ ꯏꯁꯩ ꯌꯥꯝ ꯄꯥꯝꯕꯅꯦꯕ꯫ ꯁꯛꯄ ꯁꯨꯝ ꯅꯨꯡꯉꯥꯏꯕꯗꯣ꯫ ꯀꯩꯅꯣ? ꯍꯜꯂꯣ? ꯀꯅꯥꯅꯤ ꯑꯩꯉꯣꯟꯗ, ꯑꯁ, ꯑꯩ ꯊꯤ ꯐꯥꯏꯗꯤ ꯌꯥꯗ꯭ꯔꯦ꯫ ꯑꯁ, ꯑꯩ ꯆꯠꯍꯧꯔꯒꯦ꯫ ꯑꯁ, ꯑꯁ, ꯃꯅꯝ ꯁ꯭ꯋꯥꯏ ꯀꯨꯏ꯫ ꯁꯣꯏꯔꯦ, ꯁꯣꯏꯔꯦ, ꯁꯣꯏꯔꯦ꯫ ꯆꯦꯟꯊꯣꯔꯛꯑꯦ, ꯆꯦꯟꯊꯣꯔꯛꯑꯦ꯫ ꯁꯣꯏꯔꯦ, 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 ꯁꯣꯏꯔꯦ꯫ ꯉꯥꯏꯈꯣ, ꯃꯅꯝ ꯂꯝꯕꯤ ꯁꯣꯏꯔꯦ, ꯂꯝꯕꯤ ꯁꯣꯏꯔꯦ, ꯂꯝꯕꯤ ꯁꯣꯏꯔꯦ꯫ ꯀꯥꯏꯗ ꯐꯥꯏꯅꯤ ꯇꯧꯔꯤꯁꯤꯗꯤ? ꯁ꯭ꯋꯥꯏꯗ ꯐꯥꯏꯅꯤ꯫ ꯁ꯭ꯋꯥꯏꯗ ꯃꯅꯝꯁꯤ ꯏꯅꯝ ꯅꯝꯊꯤꯗꯦꯗ ꯁ꯭ꯋꯥꯏꯗꯗꯤ꯫ ꯊꯤ ꯐꯥꯏꯖꯤꯜꯂꯁꯤꯔ ꯇꯧꯔꯤꯁꯦ ꯈꯪꯗꯦ꯫ ꯑꯁ, ꯇꯜꯂꯤ ꯁ꯭ꯋꯥꯏ ꯋꯥꯏꯁꯤꯗꯤ꯫ ꯇꯜꯂꯦꯗ, ꯐꯥꯏꯔꯣꯏꯗ ꯑꯝꯇ꯫ ꯃꯣꯏ ꯃꯅꯝ ꯅꯝꯊꯤ, ꯏꯁꯤꯡ ꯑꯣꯏꯅ ꯊꯛꯇꯣꯛꯑꯒꯦ꯫ ꯏꯁꯤꯡ ꯈꯧꯔꯥꯡꯉꯦ ꯌꯥꯝꯅ꯫ ꯏꯁꯤꯡ ꯀꯩꯅꯣ ꯇꯧꯔꯝꯃꯦ, ꯏꯁꯤꯡ ꯑꯁꯤ ꯊꯛꯎꯔꯝꯃꯦ꯫ ꯏꯁꯤꯡ ꯌꯥꯝ ꯈꯧꯔꯥꯡꯉꯦ꯫ ꯏꯁꯤꯡ ꯈꯤꯇꯪ ꯊꯝꯕꯤꯔꯦ ꯀꯩꯅꯣ ꯍꯧꯖꯤꯛ꯫ ꯏꯇꯥꯎ! ꯑꯩ ꯂꯥꯛꯑꯦꯅꯦ! ꯂꯥꯛꯑꯣ, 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 ꯂꯥꯛꯑꯣ꯫ ꯑꯩꯈꯣꯏ ꯆꯪꯖꯔꯛꯑꯦ, ꯅꯣꯏ ꯃꯌꯥꯝꯒꯤ ꯀꯩꯅꯣꯗꯣ꯫ ꯅꯣꯏ ꯊꯤ ꯐꯥꯏꯕ ꯉꯝꯗ꯭ꯔꯕꯣ? ꯆꯥꯔꯦ, ꯆꯥꯔꯦ꯫ ꯖꯦꯀꯤ, ꯖꯦꯀꯤ꯫ ꯆꯦꯆꯦꯒ ꯅꯣꯏ ꯍꯤꯟꯖꯥꯡ꯫ ꯀꯩ ꯍꯤꯟꯖꯥꯡꯅꯣ? ꯁꯧꯒ꯭ꯔꯤꯒ ꯀꯥꯡꯍꯧꯒꯅꯦ꯫ ꯁꯨꯃꯥꯏꯅ ꯆꯥꯛꯁꯤ ꯑꯣꯟꯊꯣꯛ ꯌꯥꯝꯈ꯭ꯔꯦꯗ꯫ ꯌꯥꯝꯃꯟꯈ꯭ꯔꯦꯕ꯫ ꯁꯪꯒꯣꯝꯒ ꯇꯣꯠꯄ꯫ ꯗꯣꯂ ꯆꯥꯔꯣꯗꯅ꯫ ꯆꯥꯏꯔꯣ? ꯀꯩ ꯏꯟꯖꯥꯡꯅꯣ? ꯁꯧꯒ꯭ꯔꯤ ꯀꯥꯡꯍꯧ꯫ ꯁꯧꯒ꯭ꯔꯤ ꯑꯦꯟ ꯈꯥꯡꯒꯧ꯫ ꯁꯧꯒ꯭ꯔꯤꯒ ꯈꯥꯡꯒꯧꯁꯦ ꯏꯁ, ꯈꯥꯡ ꯇꯧꯔ ꯆꯥꯅꯦꯕ ꯇꯧꯔꯤꯁꯦ꯫ ꯁꯧꯒ꯭ꯔꯤꯒ ꯀꯥꯡꯒꯧꯒ꯫ ꯑꯁ, ꯑꯩ ꯆꯥꯛꯁꯤ ꯌꯥꯝꯃꯦꯍꯦ꯫ ꯑꯩꯈꯣꯏ ꯆꯥꯁꯨ ꯆꯥꯊꯣꯛꯑꯦ, ꯑꯩꯈꯣꯏ ꯃꯥꯁꯨ ꯆꯥꯔ ꯗꯨꯀꯥꯟ ꯂꯩꯍꯧꯔꯦꯗꯅ꯫ ꯑꯗꯨꯅ ꯑꯩꯁꯨ ꯆꯥꯛ ꯆꯥꯊꯣꯛꯅꯕ ꯇꯧꯈꯤꯒꯦ꯫ ꯑꯗꯣ ꯑꯩ ꯚꯤꯗꯤꯑꯣꯁꯦ ꯁ꯭ꯋꯥꯏꯗ ꯑꯗꯨꯝ ꯂꯣꯏꯁꯤꯟꯖꯔꯒꯦ ꯉꯁꯤꯒꯤꯗꯤ꯫ ꯑꯩ ꯚꯤꯗꯤꯑꯣꯁꯦ ꯃꯌꯥꯝ ꯅꯨꯡꯉꯥꯏꯕꯤ ꯇꯥꯔꯗꯤ ꯂꯥꯏꯛ ꯇꯧꯕ ꯀꯥꯎꯕꯤꯒꯅꯨ, ꯁꯤꯌꯔ ꯇꯧꯕꯤꯔꯝꯃꯣ꯫ ꯑꯗꯨꯒ ꯁꯕꯁꯀ꯭ꯔꯥꯏꯕꯁꯨ ꯑꯗꯨꯝ ꯇꯧꯁꯟꯕꯤꯔꯝꯃꯣ, ꯁꯕꯁꯀ꯭ꯔꯥꯏꯕ ꯇꯧꯗ꯭ꯔꯤꯕ ꯃꯤ ꯑꯣꯏꯇꯥꯔꯗꯤꯀꯣ꯫ ꯑꯗꯨꯒ ꯀꯃꯦꯟꯁꯨ ꯑꯗꯨꯝ ꯄꯤꯁꯟꯕꯤꯔꯝꯃꯣ꯫ ꯑꯗꯨꯒ ꯁꯤꯌꯔꯁꯨ ꯇꯧꯕꯤꯔꯣ ꯃꯌꯥꯝ ꯑꯇꯩ ꯈꯪꯅꯕꯈꯩꯗꯀꯣ꯫ ꯑꯗꯨꯅ ꯉꯁꯤꯒꯤꯗꯤ ꯃꯌꯥꯝ ꯂꯣꯏꯁꯤꯟꯖꯔꯒꯦ꯫ ꯉꯁꯤꯒꯤꯗꯤ ꯃꯌꯥꯝ ꯀꯥꯏꯅꯔꯁꯦ꯫ ꯉꯁꯤꯒꯤꯗꯤ ꯃꯌꯥꯝ ꯒꯨꯗ ꯅꯥꯏꯠ꯫ ꯀꯪꯂꯩꯄꯥꯛꯅ ꯌꯥꯏꯐꯔꯦ ꯃꯌꯥꯝ꯫ Good night, bye bye.